Hello friends, my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯌꯥꯝꯅ ꯍꯥꯎꯕ ꯔꯁꯒꯨꯂꯥ ꯀꯃꯥꯏꯅ ꯁꯦꯝꯕꯒꯦ ꯍꯥꯏꯕꯗꯨ ꯎꯠꯆꯔꯛꯀꯦ꯫ ꯍꯥꯎꯁꯨ ꯑꯗꯨꯛꯀꯤ ꯃꯇꯤꯛ ꯍꯥꯎꯏ, ꯌꯥꯝꯅ ꯁꯦꯡꯅ ꯑꯃꯗꯤ ꯅꯥꯟꯅ ꯍꯦꯜꯗꯤꯁꯨ ꯑꯣꯏꯕ, ꯑꯗꯨꯒ ꯍꯥꯎꯁꯨ ꯍꯥꯎꯕ, ꯃꯣꯏꯗꯥ ꯀꯣꯔꯟꯐ꯭ꯂꯣꯔ ꯀꯔꯤꯝꯇ ꯌꯥꯎꯗꯕꯤꯅꯤ꯫ ꯁꯪꯒꯣꯝꯁꯦ ꯁꯟ ꯁꯪꯒꯣꯝ ꯑꯁꯦꯡꯕꯗꯣ ꯂꯤꯇꯔ 1ꯅꯤ꯫ ꯁꯤꯅ ꯚꯤꯅꯦꯒꯔ ꯃꯍꯤ, ꯑꯗꯨꯒ ꯁꯤꯅ ꯆꯝꯄ꯭ꯔꯥ꯫ ꯆꯝꯄ꯭ꯔꯥ ꯅꯠꯇ꯭ꯔꯒ ꯚꯤꯅꯦꯒꯔ ꯑꯃ ꯍꯦꯛꯇ ꯍꯥꯞꯄ ꯌꯥꯏꯌꯦ ꯁꯅꯥ ꯁꯦꯝꯕꯗ꯫ ꯑꯗꯣ ꯍꯧꯖꯤꯛ ꯁꯦꯝꯃꯁꯦ꯫ ꯚꯤꯅꯦꯒꯔꯁꯦ ꯑꯩꯅ ꯁ꯭ꯄꯨꯟ 3 ꯍꯩꯔꯦ꯫ ꯑꯗꯨꯒ ꯏꯁꯤꯡꯁꯨ ꯆꯞ ꯃꯥꯟꯅꯅ ꯁ꯭ꯄꯨꯟ 3 ꯑꯃꯒ ꯍꯥꯞꯄꯒꯦ꯫ ꯏꯁꯤꯡ ꯍꯥꯞꯄꯁꯨ ꯌꯥꯏ, ꯍꯥꯞꯇ꯭ꯔꯁꯨ ꯌꯥꯏ, ꯑꯗꯨꯕꯨ ꯏꯁꯤꯡ ꯍꯥꯞꯄꯁꯤꯅ ꯅꯨꯡꯉꯥꯏꯌꯦ ꯑꯩꯗꯤ, ꯑꯗꯨꯅ ꯏꯁꯤꯡꯁꯦ ꯍꯥꯞꯄꯦ꯫ ꯍꯧꯖꯤꯛ ꯁꯦꯝꯃꯁꯦ, ꯊꯣꯡꯕ ꯁꯅꯥ ꯁꯦꯝꯕ ꯍꯧꯔꯁꯦ꯫ ꯑꯗꯣ ꯁꯪꯒꯣꯝꯁꯦ ꯂꯤꯇꯔ 1 ꯍꯩꯖꯤꯜꯂꯦ ꯍꯧꯖꯤꯛ꯫ ꯑꯗꯨꯒ ꯒ꯭ꯌꯥꯁꯁꯦ ꯍꯥꯏ ꯐ꯭ꯂꯦꯝꯗ ꯊꯝꯕꯤꯌꯣ, ꯍꯥꯏꯕꯗꯤ ꯑꯃꯨꯛꯇꯪ ꯐꯠ ꯂꯥꯎꯅ ꯁꯧꯗꯣꯛꯍꯜꯂꯒ ꯂꯣꯏꯔꯦ꯫ ꯑꯗꯨꯅ ꯃꯥꯁꯦ ꯍꯦꯛ ꯊꯥꯡꯒꯠꯄꯒ ꯑꯗꯨꯝ ꯑꯣꯠꯂꯒ ꯂꯩꯗꯣꯏꯅꯦ, ꯅꯠꯇ꯭ꯔꯗꯤ ꯃꯄ꯭ꯔꯥꯡꯗꯣ ꯑꯩꯈꯣꯏꯒꯤ ꯒꯨꯂꯥ ꯁꯥꯕꯗ ꯀꯥꯏꯕ ꯈꯣꯠꯄ ꯇꯧꯗꯣꯏꯅꯦ꯫ ꯑꯗꯨꯗꯨꯒꯤ ꯁꯨꯝ ꯑꯣꯠꯂꯒ ꯂꯩꯔꯅꯤ꯫ ꯍꯥꯏꯐꯦꯠꯇꯪ ꯕ꯭ꯔꯨꯡ ꯂꯥꯎ ꯁꯧꯗꯣꯛꯍꯟꯗꯣꯏꯅꯦ꯫ ꯍꯧꯖꯤꯛ ꯁꯧꯔꯦ, ꯑꯗꯨꯅ ꯒ꯭ꯌꯥꯁꯁꯦ ꯑꯣꯐ ꯇꯧꯔꯒꯦ꯫ ꯑꯗꯨꯒ ꯍꯥꯏꯐꯦꯠꯇꯪ ꯃꯤꯅꯤꯠ 1-2ꯗꯪ ꯏꯪꯍꯜꯂꯒ ꯚꯤꯅꯦꯒꯔꯁꯦ ꯍꯩꯖꯤꯜꯂꯒꯦ꯫ ꯚꯤꯅꯦꯒꯔꯁꯤꯁꯨ ꯈꯖꯤꯛ ꯈꯖꯤꯛ ꯍꯩꯕꯤꯌꯣ, ꯑꯃꯨꯛꯇꯪꯗ ꯂꯣꯏ ꯍꯩꯖꯤꯟꯕꯁꯦ ꯑꯩꯈꯣꯏꯒꯤ ꯁꯪꯒꯣꯝ ꯁꯅꯥ ꯐꯝꯖꯤꯟꯕ ꯃꯄꯪ ꯑꯣꯟꯁꯤꯜꯂꯛꯄꯗ ꯋꯥꯠꯄꯅꯦ꯫ ꯑꯗꯨꯅ ꯈꯖꯤꯛ ꯈꯖꯤꯛ ꯍꯩꯔꯒ ꯇꯞꯅ ꯇꯞꯅ ꯁꯨꯝ ꯑꯣꯠꯄꯤꯕ ꯁꯨꯃꯥꯏꯅ꯫ ꯑꯗꯣ ꯍꯧꯖꯤꯛ ꯃꯄꯪ ꯑꯣꯟꯕ ꯍꯧꯖꯤꯜꯂꯛꯑꯦ꯫ ꯍꯧꯖꯤꯛ ꯑꯣꯟꯁꯤꯜꯂꯛꯀꯦ ꯇꯧꯔꯦ꯫ ꯑꯗꯣ ꯌꯥꯝ ꯐꯖꯅ ꯑꯗꯨꯝ ꯑꯣꯟꯕ ꯍꯧꯔꯛꯑꯦ꯫ ꯑꯗꯨꯝ ꯁꯨꯃꯥꯏꯅ ꯚꯤꯅꯦꯒꯔꯁꯦ ꯁꯨꯃꯥꯏꯅ ꯍꯩꯕꯤꯌꯨ꯫ ꯑꯗꯨꯒ ꯁꯤꯒꯤ ꯑꯩꯈꯣꯏꯒꯤ ꯒꯨꯂꯥ ꯁꯥꯕꯒꯤ ꯁ꯭ꯇꯦꯞꯁꯦ, ꯁꯤꯒꯤ ꯃꯑꯣꯡꯁꯦ ꯁꯅꯥ ꯁꯦꯝꯕꯒ ꯆꯞ ꯃꯥꯟꯅꯩꯀꯣ꯫ ꯑꯗꯣ ꯁꯤꯒꯤ ꯃꯄꯪꯁꯦ ꯑꯩꯈꯣꯏꯒꯤ ꯆꯨꯝꯊꯣꯛꯑꯒ ꯀꯪꯅ ꯊꯝꯕꯗ ꯑꯗꯨꯝ ꯁꯅꯥ ꯑꯣꯜꯂꯛꯀꯗꯣꯏꯅꯤ꯫ ꯚꯤꯅꯦꯒꯔꯁꯦ ꯈꯤꯇꯪ ꯂꯦꯝꯃꯦ꯫ ꯑꯩꯈꯣꯏꯒꯤ ꯋꯥꯠꯂꯁꯨ ꯑꯗꯨꯝ ꯍꯩꯖꯤꯟꯕꯤꯌꯣ, ꯑꯗꯨꯒ ꯁꯅꯥꯁꯦ ꯀꯩꯒꯨꯝꯕ ꯑꯣꯟꯈ꯭ꯔꯒꯗꯤ ꯑꯗꯨꯝ ꯂꯦꯝꯃꯁꯨ ꯊꯝꯕꯤꯌꯣ꯫ ꯑꯗꯣ ꯍꯧꯖꯤꯛ ꯁꯅꯥ ꯑꯣꯟꯈꯤꯕꯗꯣ ꯑꯩꯈꯣꯏꯒꯤ ꯈꯨꯗꯩ ꯑꯄꯥꯕ ꯑꯉꯧꯕꯁꯤꯗ ꯁꯨꯝꯗꯣꯛꯑꯒ, ꯀꯪꯅ ꯁꯨꯝꯗꯣꯛꯑꯒ ꯊꯝꯗꯣꯏꯅꯦ꯫ ꯁꯤꯗ ꯂꯣꯏꯅ ꯍꯥꯞꯆꯤꯜꯂꯒꯦ꯫ ꯑꯩꯈꯣꯏꯒꯤ ꯒꯨꯂꯥ ꯁꯥꯕꯁꯦ ꯃꯥꯁꯦ ꯆꯣꯠꯄ ꯌꯥꯗꯕ, ꯑꯗꯨꯒꯤ ꯀꯪꯅ ꯌꯥꯜꯂꯒ ꯊꯝꯕꯤꯒꯦꯔꯥ ꯅꯠꯇ꯭ꯔꯒ ꯀꯩꯅꯣꯝꯅ ꯅꯟꯕꯤꯒꯦꯔꯥ ꯑꯃ ꯇꯧꯕꯤꯌꯣ꯫ ꯑꯗꯨꯅ ꯁꯨꯃꯥꯏꯅ ꯑꯩꯈꯣꯏꯒꯤ ꯉꯁꯥꯏꯒꯤ ꯚꯤꯅꯦꯒꯔꯗꯣ ꯏꯁꯤꯡ ꯑꯆꯝꯕꯅ ꯑꯃꯨꯛꯇꯪ ꯆꯥꯝꯊꯣꯛꯄꯤꯌꯣ꯫ ꯑꯗꯨꯒ ꯍꯧꯖꯤꯛ ꯁꯨꯃꯥꯏꯅ ꯆꯥꯝꯊꯣꯛꯑꯒ ꯁꯨꯝꯗꯣꯛꯑꯁꯦ꯫ ꯑꯗꯣ ꯌꯥꯝ ꯐꯖꯅ ꯁꯨꯝꯗꯣꯛꯇ꯭ꯔꯒꯗꯤ ꯃꯥꯁꯦ ꯒꯨꯂꯥ ꯁꯦꯝꯕ ꯁꯥꯕꯗ ꯌꯥꯝꯅ ꯅꯨꯡꯉꯥꯏꯇꯦ, ꯃꯥꯒꯤ ꯃꯍꯤꯁꯤ ꯌꯥꯎꯔꯒꯗꯤ꯫ ꯑꯗꯨꯅ ꯌꯥꯔꯤꯈꯩ ꯃꯍꯤꯁꯦ ꯂꯧꯊꯣꯛꯀꯗꯣꯏꯅꯦ꯫ ꯄꯨꯡꯈꯥꯏ ꯑꯃ ꯈꯪꯗꯦ, ꯄꯨꯡ 1, 2 ꯑꯗꯨꯝ ꯃꯍꯤꯁꯦ ꯀꯪꯗ꯭ꯔꯤꯐꯥꯎ ꯑꯗꯨꯝ ꯁꯨꯝꯗꯣꯛꯄꯤꯌꯣ꯫ ꯑꯩꯗꯤ ꯁꯨꯃꯥꯏꯅ ꯑꯩꯈꯣꯏꯒꯤ ꯈꯣꯟ ꯃꯆꯥ ꯑꯔꯨꯝꯕꯁꯤꯅ ꯅꯟꯖꯜꯂ ꯊꯝꯃꯦ꯫ ꯑꯗꯣ 30 ꯃꯤꯅꯤꯠ ꯈꯔ ꯍꯦꯟꯅ ꯊꯝꯃꯒ ꯁꯨꯃꯥꯏꯅ ꯀꯪꯉꯦ ꯐꯖꯅ꯫ ꯐꯤꯗꯁꯨ ꯑꯃꯐꯥꯎ ꯄꯛꯇꯦ꯫ ꯑꯗꯣ ꯌꯥꯝ ꯊꯤꯅ ꯐꯖꯅ ꯀꯪꯉꯦ, ꯆꯞ ꯆꯥꯔꯦ꯫ ꯀꯪꯕ ꯍꯦꯟꯃꯟꯈ꯭ꯔꯒꯁꯨ ꯑꯃꯨꯛ ꯌꯥꯔꯣꯏꯗꯣꯏꯅꯤꯀꯣ꯫ ꯑꯗꯨꯅ ꯁꯤ ꯐꯖꯅ ꯃꯤꯅꯤꯠ 5-6 ꯅꯩꯗꯣꯏꯅꯤ꯫ ꯁꯨꯃꯥꯏꯅ ꯀꯨꯞꯅ ꯐꯖꯅ ꯅꯩꯈꯥꯏꯔꯒ ꯑꯩꯈꯣꯏꯒꯤ ꯌꯥꯝ ꯇꯣꯠꯄꯗꯧꯅ ꯇꯣꯠꯂꯒ, ꯑꯗꯨꯒ ꯃꯥꯁꯦ ꯑꯩꯈꯣꯏꯒꯤ ꯈꯨꯕꯥꯛꯀꯤ ꯀꯩꯅꯣꯁꯦ, ꯑꯇꯣꯡꯕ ꯖꯒꯥꯁꯦ, ꯁꯤꯁꯤꯅ ꯐꯖꯅ ꯅꯩꯕꯤꯌꯣ꯫ ꯃꯥꯁꯦ ꯐꯖꯅ ꯅꯩꯔꯤꯈꯩ ꯒꯨꯂꯥ ꯐꯖꯗꯣꯏꯅꯦ, ꯑꯗꯨꯒ ꯅꯩꯕ ꯋꯥꯠꯂꯒꯗꯤ ꯒꯨꯂꯥ ꯇꯥꯔꯣꯏꯗꯣꯏꯅꯦ꯫ ꯍꯧꯖꯤꯛ ꯒꯨꯂꯥ ꯃꯍꯤ ꯑꯃꯨꯛ ꯁꯦꯝꯃꯁꯦ꯫ ꯁꯤꯒꯤ ꯒ꯭ꯂꯥꯁꯁꯦ ꯑꯩꯈꯣꯏꯒꯤ 250 ꯒ꯭ꯔꯥꯝꯅꯦ, ꯄꯋꯥ ꯑꯃꯒꯤ ꯆꯥꯡꯅꯦ ꯆꯤꯅꯤꯁꯦ ꯑꯩꯅ ꯍꯥꯞꯄꯤꯁꯦ꯫ ꯑꯗꯨꯒ ꯁꯤꯒꯤ ꯗꯕꯜ ꯍꯥꯞꯄꯤꯌꯣ ꯏꯁꯤꯡꯁꯦ, ꯒ꯭ꯂꯥꯁ 2.5ꯃꯨꯛꯀꯤ ꯆꯥꯡ ꯍꯥꯞꯄꯦ꯫ ꯑꯗꯨ ꯃꯍꯤꯁꯦ ꯍꯣꯔꯦꯟ ꯂꯣꯟꯕꯗ ꯑꯗꯨꯝ ꯃꯌꯥꯝ ꯀꯪꯉꯛꯀꯗꯣꯏꯅꯦ꯫ ꯑꯗꯨ ꯆꯤꯅꯤꯁꯦ ꯇꯨꯝꯍꯜꯂꯒꯦ꯫ ꯑꯗꯨꯒ ꯑꯩꯈꯣꯏꯒꯤ ꯀꯩꯅꯣꯁꯦ, ꯑꯦꯂꯥꯏꯆꯤꯁꯦ ꯃꯅꯝ ꯅꯨꯡꯁꯤꯅꯕ ꯑꯍꯨꯝ ꯃꯔꯤ ꯊꯥꯗꯔꯦ꯫ ꯑꯗꯣ ꯍꯧꯖꯤꯛ ꯆꯤꯅꯤ ꯃꯍꯤꯗꯣ, ꯒꯨꯂꯥ ꯃꯍꯤꯁꯦ ꯁꯧꯔꯤꯉꯩꯗ ꯒꯨꯂꯥꯁꯦ ꯑꯩꯈꯣꯏ ꯕꯣꯜ ꯇꯥꯊꯣꯛꯑꯒꯦ꯫ ꯑꯗꯨ ꯁꯨꯃꯥꯏꯅ ꯌꯥꯝ ꯐꯖꯅ ꯇꯣꯠꯄꯤꯌꯨ꯫ ꯌꯥꯝ ꯐꯖꯅ ꯅꯩꯒꯗꯕꯅꯦ, ꯅꯩꯕ ꯋꯥꯠꯂꯗꯤ ꯃꯥꯁꯦ ꯒꯨꯂꯥ ꯇꯥꯎ ꯌꯥꯗꯦ꯫ ꯑꯗꯣ ꯑꯩꯈꯣꯏꯒꯤ ꯏꯁꯤꯡꯁꯦ ꯆꯣꯠꯂꯒꯗꯤ ꯄꯨꯈꯝꯗ ꯈꯨꯠꯇ ꯌꯥꯝꯅ ꯅꯞ ꯅꯞ ꯂꯥꯎꯒꯩ ꯅꯞꯁꯜꯂ ꯂꯩꯕꯅꯦ꯫ ꯑꯩꯒꯤꯁꯤꯗꯤ ꯀꯩꯝꯇ ꯅꯞꯇ꯭ꯔꯦ, ꯌꯥꯝ ꯐꯖꯔꯦ꯫ ꯕꯣꯜ ꯐꯖꯅ ꯇꯥꯕꯁꯨ ꯌꯥꯔꯦ꯫ ꯑꯗꯣ ꯃꯥꯁꯦ ꯀ꯭ꯔꯦꯛ ꯆꯠꯍꯟꯕꯤꯒꯅꯨ꯫ ꯑꯗꯣ ꯍꯧꯖꯤꯛ ꯂꯣꯏꯔꯦ, ꯊꯥꯗꯔꯒꯦ꯫ ꯑꯗꯣ ꯁꯅꯥꯁꯦ ꯑꯩꯈꯣꯏꯒꯤ ꯊꯥꯗꯕ ꯀꯥꯟꯗ ꯑꯩꯈꯣꯏꯒꯤ ꯒꯨꯂꯥ ꯃꯍꯤ ꯏꯁꯤꯡ ꯁꯤꯔꯞꯁꯦ ꯁꯧꯔꯤꯉꯩꯗ ꯊꯥꯗꯕꯤꯌꯣ꯫ ꯃꯥꯁꯦ ꯏꯪꯀꯥꯟꯗ ꯊꯥꯗꯕꯗꯤ ꯌꯥꯗꯦ, ꯂꯨꯞꯄꯒ ꯂꯩꯈꯤꯗꯣꯏꯅꯤ ꯒꯨꯂꯥꯁꯤꯡꯁꯦ꯫ ꯑꯗꯨꯅ ꯌꯥꯝ ꯀꯟꯅ ꯁꯧꯔꯤꯉꯩꯗ ꯃꯊꯪ ꯃꯊꯪ ꯊꯥꯗꯕꯤꯌꯣ, ꯄꯨꯂꯞ ꯊꯥꯗꯕꯤꯒꯅꯨ꯫ ꯑꯃꯃꯝꯇ ꯑꯣꯏꯅ ꯊꯥꯗꯕꯤꯌꯨ꯫ ꯑꯗꯨꯒ ꯃꯩꯁꯤꯁꯨ ꯍꯥꯏ ꯐ꯭ꯂꯦꯝꯗ ꯊꯝꯕꯤꯔꯒ ꯊꯥꯗꯕꯤꯌꯨ꯫ ꯁꯨꯃꯥꯏꯅ ꯃꯊꯪ ꯃꯊꯪ ꯊꯥꯗꯔꯦ꯫ ꯑꯗꯣ ꯁꯤ ꯃꯈꯨꯝ ꯈꯨꯝꯖꯤꯜꯂꯒ ꯑꯩ ꯃꯤꯅꯤꯠ 5ꯃꯨꯛ ꯁꯧꯍꯜꯂꯒ ꯊꯝꯒꯦ, ꯃꯤꯅꯤꯠ 5-6꯫ ꯑꯩꯈꯣꯏꯒꯤ ꯍꯥꯏ ꯐ꯭ꯂꯦꯝꯗ ꯃꯩꯁꯦ ꯂꯩꯈꯠꯂꯒ ꯐꯖꯅ ꯁꯧꯍꯜꯂꯒꯦ꯫ ꯑꯗꯣ ꯌꯥꯝ ꯊꯤꯅ ꯐꯖꯅ ꯁꯧꯔꯦ꯫ ꯑꯗꯨꯒ ꯑꯗꯣ ꯑꯩꯈꯣꯏꯒꯤ ꯐꯖꯅꯁꯨ ꯆꯥꯎꯊꯣꯛꯑꯦꯀꯣ꯫ ꯑꯗꯣ ꯃꯁꯛꯁꯨ ꯌꯥꯝ ꯐꯖꯔꯦ꯫ ꯑꯗꯨ ꯁꯤ ꯑꯃꯨꯛ ꯃꯤꯅꯤꯠ 5-6 ꯁꯨꯈ꯭ꯔꯕꯅꯤꯅ ꯍꯧꯖꯤꯛ ꯉꯥꯛꯇꯪ ꯑꯃꯨꯛ ꯃꯤꯅꯤꯠ 5-6 ꯑꯃ ꯂꯩ, ꯃꯦꯗꯤꯌꯝ ꯐ꯭ꯂꯦꯝꯗ ꯁꯧꯍꯟꯗꯣꯏꯅꯤ꯫ ꯅꯝꯊꯕꯗ ꯕꯪ ꯂꯥꯎꯅ ꯀꯥꯈꯠꯂꯛꯑꯦ꯫ ꯑꯩꯈꯣꯏꯒꯤ ꯑꯌꯥꯝꯕ ꯃꯨꯟꯖꯜꯂꯛꯑꯦ, 50%ꯀꯨꯝꯕ ꯀꯨꯛ ꯂꯣꯏꯁꯤꯜꯂꯛꯑꯦ꯫ ꯑꯗꯨꯒ ꯑꯩꯈꯣꯏꯒꯤ ꯃꯦꯗꯤꯌꯝ ꯐ꯭ꯂꯦꯝꯗ ꯑꯃꯨꯛ ꯃꯩꯁꯦ ꯍꯥꯏꯐꯦꯠ ꯂꯩꯊꯔꯒ ꯃꯈꯨꯝ ꯈꯨꯝꯖꯤꯜꯂꯒ ꯃꯤꯅꯤꯠ 5-6 ꯑꯃꯨꯛ ꯁꯧꯍꯜꯂꯒꯦ꯫ ꯑꯗꯨꯝ ꯊꯨꯕꯅꯦ ꯒꯨꯂꯥ ꯁꯥꯕꯁꯦ ꯃꯌꯥꯝ, ꯑꯃꯨꯛꯇꯪ ꯇ꯭ꯔꯥꯏ ꯇꯧꯕꯤꯌꯨ꯫ ꯀꯩꯁꯨ ꯂꯨꯗꯕꯅꯦ, ꯂꯥꯏꯕꯅꯤ꯫ ꯃꯥꯒꯤ ꯁ꯭ꯇꯦꯞ ꯕꯥꯏ ꯁ꯭ꯇꯦꯞꯁꯦ ꯐꯖꯅ ꯑꯗꯨꯝ ꯇꯧꯕꯤꯔꯒ ꯂꯣꯏꯔꯦ꯫ ꯁꯨꯃꯥꯏꯅ ꯇꯞꯅ ꯑꯗꯨꯝ ꯉꯥꯏꯍꯥꯛ ꯁꯧꯍꯜꯂꯅꯤ꯫ ꯍꯥꯎꯁꯨ ꯌꯥꯝ ꯊꯤꯅ ꯍꯥꯎꯋꯦ꯫ ꯑꯩꯈꯣꯏꯒꯤ ꯍꯣꯇꯦꯜꯗ ꯀꯩꯗ, ꯀꯩꯊꯦꯜꯗ, ꯕꯖꯥꯔꯗ ꯌꯣꯜꯂꯤꯕꯁꯤꯡꯁꯤꯗꯤ ꯑꯩꯈꯣꯏꯒꯤ ꯃꯣꯏꯗꯥ, ꯀꯣꯔꯟꯐ꯭ꯂꯣꯔ ꯃꯌꯥꯝ ꯍꯥꯞꯆꯤꯟꯕꯅꯦꯕ꯫ ꯁꯤꯁꯤꯗꯤ ꯀꯩꯝꯇ ꯍꯥꯞꯇ꯭ꯔꯦ꯫ ꯑꯗꯨꯒ ꯌꯥꯝꯅ ꯁꯦꯡꯅ ꯂꯨꯅ ꯅꯥꯟꯅꯁꯨ ꯇꯧꯕꯅꯤꯅ ꯑꯗꯨꯛꯀꯤ ꯃꯇꯤꯛ ꯍꯥꯎꯋꯦ ꯌꯨꯝꯗ ꯍꯧꯖꯕꯁꯦ, ꯍꯦꯜꯗꯤꯁꯨ ꯑꯣꯏꯕ꯫ ꯑꯗꯣ ꯃꯌꯥꯝꯁꯨ ꯑꯃꯨꯛꯇꯪ ꯇ꯭ꯔꯥꯏ ꯇꯧꯕꯤꯌꯨ꯫ ꯑꯗꯨ ꯂꯣꯏꯁꯤꯜꯂꯛꯀꯗꯧꯔꯦ, ꯍꯧꯖꯤꯛ ꯃꯤꯅꯤꯠ 5-6 ꯐꯥꯖꯤꯜꯂꯛꯑꯦ꯫ ꯑꯗꯣ ꯐꯖꯅ ꯆꯥꯎꯁꯨ ꯐꯖꯅ ꯆꯥꯎꯔꯦ, ꯃꯨꯜꯂꯦ ꯐꯖꯅ꯫ ꯑꯗꯣ ꯁꯨꯃꯥꯏꯅ ꯑꯣꯠꯄꯗ ꯑꯩꯈꯣꯏꯒꯤ ꯒꯨꯂꯥꯁꯦ ꯇꯣꯠꯄꯗ ꯐꯖꯅ ꯅꯩꯕ ꯋꯥꯠꯂꯒꯗꯤ ꯈꯥꯕꯩꯅꯒ ꯊꯦꯡꯕꯗ ꯀꯥꯏꯗꯣꯏꯅꯦ꯫ ꯑꯗꯨꯅ ꯐꯖꯅ ꯇꯣꯠꯄꯁꯦ ꯌꯥꯝꯅ ꯃꯔꯨ ꯑꯣꯏꯌꯦ꯫ ꯑꯗꯨ ꯌꯥꯝ ꯐꯖꯔꯦ꯫ ꯑꯩꯅ ꯈꯥꯕꯩꯅ ꯒꯣꯔꯣ ꯒꯣꯔꯣ ꯑꯣꯠꯂꯁꯨ ꯑꯃꯐꯥꯎ ꯀꯥꯏꯗ꯭ꯔꯦ꯫ ꯃꯅꯝꯒꯁꯦ ꯈꯨꯅꯨꯡꯁꯤ ꯑꯃ, ꯑꯦꯂꯥꯏꯆꯤ ꯃꯅꯝꯁꯦ꯫ ꯑꯗꯣ ꯒ꯭ꯌꯥꯁꯁꯦ ꯑꯣꯐ ꯇꯧꯔꯦ, ꯑꯗꯨꯒ ꯕꯥꯎꯜ ꯑꯝꯗ ꯑꯩ ꯇ꯭ꯔꯥꯟꯁꯐꯔ ꯇꯧꯊꯣꯛꯑꯒꯦ꯫ ꯑꯗꯣ ꯄꯤꯛꯇꯛ ꯄꯤꯛꯇꯛꯅ ꯁꯥꯕꯅꯦ, ꯑꯗꯣ ꯁꯥꯏꯖꯁꯦ ꯑꯄꯥꯝꯕ ꯃꯑꯣꯡꯗ ꯁꯥꯕꯤꯌꯨ꯫ ꯑꯗꯨ ꯂꯣꯏꯅ ꯌꯥꯕꯅꯦ꯫ ꯑꯗꯨꯒ ꯒꯨꯂꯥ ꯁꯥꯕꯁꯦ ꯌꯥꯝ ꯂꯥꯏꯕꯅꯤꯀꯣ, ꯀꯩꯁꯨ ꯂꯨꯗꯕꯅꯦ꯫ ꯁꯨꯃꯥꯏꯅ ꯂꯣꯏꯅ ꯍꯥꯞꯇꯣꯛꯑꯒꯦ꯫ ꯑꯗꯣ ꯃꯌꯥꯝ ꯁꯥꯔꯤꯉꯩꯗ ꯆꯥꯕ ꯄꯥꯝꯕꯤꯔꯒꯗꯤ ꯁꯥꯔꯤꯉꯩꯗ ꯆꯥꯕꯤꯌꯨ, ꯁꯥꯔꯤꯉꯩꯗ ꯆꯥꯕꯁꯨ ꯌꯥꯝ ꯍꯥꯎꯕꯅꯦ꯫ ꯑꯗ ꯁꯨꯃꯥꯏꯅ ꯃꯦꯠꯊꯠꯄꯁꯦ ꯌꯦꯡꯉꯣ, ꯏꯁꯤꯡꯁꯤꯗ, ꯃꯥꯒꯤ ꯒꯨꯂꯥ ꯃꯍꯤꯁꯤꯗ ꯊꯥꯗꯕꯁꯤꯗ ꯖꯔ ꯆꯥꯎꯊꯣꯔꯛꯑꯦ꯫ ꯑꯗ ꯀꯦꯁꯔ ꯈꯤꯇꯪ ꯑꯃ ꯗꯦꯀꯣꯔꯦꯠ ꯇꯧꯊꯣꯛꯀꯦ꯫ ꯃꯁꯛꯁꯤꯁꯨ ꯐꯖꯕꯅ ꯂꯣꯏꯔꯦ꯫ ꯑꯗꯣ ꯃꯌꯥꯝ, ꯑꯩꯒꯤ ꯚꯤꯗꯤꯑꯣ ꯂꯣꯏꯕ ꯐꯥꯎꯕ ꯌꯦꯡꯕꯤꯕꯒꯤꯗꯃꯛ thank you so much꯫ ꯉꯁꯤꯒꯤꯗꯤ ꯕꯥꯏ ꯕꯥꯏ꯫